ꯍꯥꯏꯕ ꯑꯃꯨꯛꯐꯥꯎ ꯑꯩꯅ ꯍꯥꯏꯕ ꯁꯨꯉꯝꯖꯗ ꯅꯪꯒꯤ ꯅꯨꯡꯁꯤꯖꯔꯨꯔꯒ ꯅꯪꯅ ꯌꯥꯕꯤꯔꯛꯇ꯭ꯔꯗꯤ ꯑꯗꯨꯕꯨ ꯍꯥꯏꯔꯒ ꯌꯦꯡꯊꯣꯛꯀꯦ ꯃꯥꯒꯤ ꯄꯥꯎꯈꯨꯝꯗꯣ ꯇꯥꯊꯣꯛꯀꯦ ꯃꯥꯅ ꯅꯨꯡꯁꯤꯔꯕ ꯂꯧꯅꯤꯡꯂꯒ ꯂꯧꯖꯔꯣ ꯅꯪꯅꯕꯨ ꯍꯥꯏꯔꯗꯤ ꯄꯥꯝꯃꯨꯕ ꯂꯩꯇꯦ ꯏꯐꯝꯗ ꯑꯣꯏꯅꯤꯡꯂꯒ ꯑꯣꯏꯖꯔꯣ ꯂꯧꯅꯤꯡꯂꯒ ꯂꯧꯖꯔꯣ ꯅꯪꯅꯕꯨ ꯍꯥꯏꯔꯗꯤ ꯄꯥꯝꯃꯨꯕ ꯂꯩꯇꯦ ꯏꯐꯝꯗ ꯃꯄꯥꯟ ꯊꯣꯛꯄꯤꯅꯨ ꯖꯨꯔꯥ ꯖꯨꯔꯥ ꯆꯠꯄꯤꯅꯨ ꯆꯠꯂꯁꯨ ꯃꯤꯇꯔ ꯑꯃꯇꯪꯗꯤ ꯂꯥꯞꯅ ꯆꯠꯄꯤꯌꯨ कोरोना वायरस की बियो की द्रबदी सीजनी नखुन सिबदा आई खुश यामी तामो हायरगा पुनसुम सुम्बीरे मोय तामो कौरगा हित्यम हापीरे याय याय नुपीनंग नैगिन हायबदा मत्तिक जाय ताय ताय आई भाप ताय नंगे अपामबदा आईने याय निखारो नंगे थमोयगी तोरबांदो चिंथरत लो लिप्तना नंगी नुंशिबतो निखारो नंगे थमोयगी तोरबांदो चिंथरत लो लिप्तना नंगी नुंशिबतो चटनबिसे होंदोग्लागा नुंशि हेक्ता हायरगे अपांबसे फोंगलुरागा अकत्पीनी हायबिनु चटनबिसे होंदोग्लागा नुंशि हेक्ता हायरगे अपांबसे फोंगलुरागा अकत्पीनी हायबिनु हायरा नंबर हेपसनता नुपी थिरे हायरा नंबर हेपसनता करम हायरा खंगनी कन्नाना पाखनो नुपी टीबा सपा खंसु इमादा मानी Likey Nungshiba Baba Fongdokdana Irise Danjado Ngaibani Bakhat Kino Manja Thamoido Janaba Likey Angam Tiba Nungshiba Se Aigi Susarok Tunglare Banglan Taure Wakal Se Haifam Taufam Kandare Thamoy busu pel hale thamoy singba wahay kaya na nungshi mari jum daure panthong yauba ngamlani pokpagi mahay lagi kunshi khong jet sida nang bathing nagani khajure nangi nungshi da taguna thamai khawra base ko khandire da ubal natte nang se bit mangani nang nali base bang bangam loi mit yeng se na famdagi ukcheragi nangi nung sibada nupiri chatnabigi le punna punduna thambi ꯆꯠꯅꯕꯤꯒꯤ ꯋꯥꯡꯃꯁꯨ ꯂꯥꯟꯕ ꯄꯥꯝꯖꯗꯦ ꯑꯗꯨꯕꯨ ꯂꯨ ꯇꯣꯡꯅ ꯁꯥꯕ ꯍꯛꯆꯥꯡꯅꯤ ꯐꯥꯖꯤꯟ ꯄꯨꯟꯁꯤꯟꯗꯨꯅ ꯊꯝꯕꯗꯤ ꯉꯝꯈꯤꯗꯦ ꯊꯣꯏꯕꯤ ꯀꯔꯤꯒꯨꯝꯕ ꯅꯨꯃꯤꯠꯇꯨꯗ ꯇꯨꯔꯦꯜꯒꯤ ꯏꯁꯤꯡꯒꯤ ꯊꯤꯜ ꯑꯗꯨꯅ ꯃꯔꯣꯜ ꯊꯣꯛꯂꯝꯂꯕ ꯑꯩꯅ ꯀꯅꯥꯒꯨꯝꯕ ꯑꯃꯕꯨ ꯅꯨꯡꯁꯤ ꯍꯥꯏꯕꯁꯦ ꯍꯥꯏꯕꯤꯔꯝꯒꯗꯕꯅꯤ ꯀꯞꯆꯔꯦꯗꯣ ꯉꯁꯤꯗꯤ ꯈꯜꯂꯣ ꯅꯪꯒꯤ ꯑꯄꯥꯝꯕ ꯌꯦꯡꯂꯣ ꯌꯥꯏꯐꯕ ꯂꯝꯕꯤ ꯌꯦꯠꯂꯔꯣ ꯌꯥꯝꯃꯨꯛ ꯍꯟꯅ ꯅꯨꯡꯁꯤꯃꯗꯤ ꯊꯥꯗꯠꯂꯣ ꯇꯥꯏꯁꯤꯟꯕꯁꯨ ꯋꯥꯅꯕ ꯂꯩꯔꯣꯜ ꯅꯨꯡꯗ ꯐꯨꯝꯖꯤꯜꯂꯝꯃꯣ ꯆꯠꯂꯣ ꯅꯪꯗꯤ ꯑꯄꯥꯝꯕ ꯃꯥꯏꯀꯩꯗ ꯅꯨꯡꯁꯤꯕ ꯍꯥꯏꯕꯁꯦ ꯍꯦꯛꯇ ꯅꯨꯡꯁꯤꯌꯨ ꯍꯥꯏꯕ ꯌꯥꯕ ꯅꯠꯇꯦ ꯁꯨꯝ ꯂꯣꯏꯅꯔꯀꯥꯟꯗ ꯊꯃꯣꯏ ꯊꯃꯣꯏ ꯃꯁꯛ ꯈꯪꯅꯔꯀꯥꯟꯗ ꯅꯨꯡꯁꯤꯅꯒꯗꯕꯅꯤ ꯑꯁꯨꯛ ꯌꯥꯝ ꯅꯨꯡꯁꯤꯕ ꯑꯁꯨꯛ ꯌꯥꯝ ꯄꯥꯝꯃꯨꯕ ꯅꯪꯉꯣꯟꯗ ꯌꯦꯡꯗꯅ ꯀꯅꯥꯗ ꯌꯦꯡꯉꯨꯁꯨ ꯍꯥꯏꯅꯣ ꯅꯤꯡꯁꯤꯡꯂꯔꯣꯏ ꯈꯜꯂꯨꯔꯕ ꯋꯥꯔꯤꯁꯤꯡꯁꯦ ꯉꯁꯤꯗꯤ ꯅꯪꯅ ꯑꯃꯨꯛ ꯅꯤꯡꯁꯤꯡꯍꯜꯂꯤ ꯅꯣꯡꯉꯥꯜꯂꯦ ꯐꯣꯟ ꯅꯨꯃꯤꯠ ꯇꯥꯔꯦ ꯐꯣꯟ ꯋꯥꯆꯦꯞ ꯐꯦꯁꯕꯨꯛ ꯍꯦꯛ ꯇꯧꯔꯒ ꯋꯥꯆꯦꯞ ꯐꯦꯁꯕꯨꯛ ꯅꯅꯥꯗ ꯁꯨꯝ ꯅꯞꯇꯅ ꯂꯩꯗꯅꯅꯦ ꯅꯪꯅꯦ ꯐꯣꯟꯗꯨꯗ ꯊꯥꯔꯤꯕ ꯅꯪꯒꯤ ꯁꯝꯁꯨꯡ ꯑꯃ ꯀꯩꯅꯣꯗꯣ ꯅꯞꯇꯅ ꯂꯩꯍꯧꯔꯅꯤ ꯅꯪꯕꯣ ꯍꯣ ꯅꯨꯡꯁꯤꯕꯒꯤꯅꯦ ꯅꯪꯒꯤ ꯑꯩꯒꯤ ꯊꯃꯣꯏꯁꯦ Likey Nambu aigini khanna sinnakibani thawaisu
चप्पल मैगी मैरीगुम ओइ हल